25 ꯑꯥꯒꯁ 2022ꯒꯤ ꯑꯌꯨꯛꯇ ꯃꯨꯝꯕꯥꯏ ꯑꯟꯙꯦꯔꯤꯗ ꯂꯩꯕꯤ ꯆꯍꯤ 15 ꯈꯛ ꯉꯥꯏꯔꯤꯕꯤ ꯚꯟꯁꯤꯇꯥ ꯔꯥꯊꯣꯔꯅ ꯁ꯭ꯀꯨꯜ ꯆꯠꯅꯕꯒꯤꯗꯃꯛ ꯌꯨꯝꯗꯒꯤ ꯆꯠꯂꯝꯃꯤ꯫ ꯑꯗꯨꯕꯨ ꯚꯟꯁꯤꯇꯥꯅ ꯌꯨꯝꯗ ꯍꯜꯂꯛꯂꯝꯈꯤꯗꯦ꯫ ꯃꯊꯪꯒꯤ ꯅꯨꯃꯤꯠ 26 ꯑꯥꯒꯁ 2022ꯒꯤ ꯅꯨꯃꯤꯠꯇ ꯚꯟꯁꯤꯇꯥꯒꯤ ꯑꯁꯤꯕ ꯍꯛꯆꯥꯡ ꯑꯣꯏꯅ ꯅꯥꯏꯒꯣꯟ ꯔꯦꯜꯋꯦ ꯁ꯭ꯇꯦꯁꯟꯒꯤ ꯃꯅꯥꯛꯇ ꯀꯝꯕꯜ ꯑꯃꯅ ꯌꯣꯝꯁꯤꯟꯗꯨꯅ ꯇ꯭ꯔꯥꯚꯦꯜ ꯕꯦꯒ ꯑꯃꯒꯤ ꯃꯅꯨꯡꯗ ꯍꯥꯞꯆꯤꯜꯂꯒ ꯂꯩꯔꯝꯕ ꯊꯦꯡꯅꯈꯤ꯫ ꯃꯍꯥꯛꯀꯤ ꯍꯛꯆꯥꯡꯗ ꯊꯥꯡꯅ ꯂꯥꯟꯗꯥꯈꯤꯕꯒꯤ ꯃꯃꯤꯁꯨ ꯇꯥꯔꯝꯃꯤ꯫ ꯃꯨꯝꯕꯥꯏ ꯄꯨꯂꯤꯁꯀꯤ ꯇꯤꯝ 10 ꯈꯥꯏꯗꯣꯛꯇꯨꯅ, ꯑꯗꯨꯈꯛ ꯅꯠꯇꯅ ꯑꯍꯃꯦꯗꯕꯥꯗ ꯀ꯭ꯔꯥꯏꯝ ꯕ꯭ꯔꯥꯟꯆꯁꯨ ꯍꯥꯏꯔꯤꯕ ꯀꯦꯁ ꯑꯁꯤꯕꯨ ꯁꯣꯜꯕ ꯇꯧꯅꯕ ꯊꯤꯖꯤꯜꯂꯝꯃꯤ꯫ ꯚꯟꯁꯤꯇꯥ ꯑꯁꯤꯕꯨ ꯀꯅꯥꯅ ꯀꯔꯤ ꯃꯔꯝꯒꯤꯗꯃꯛ ꯍꯥꯠꯂꯤꯕꯅꯣ ꯍꯥꯏꯅ ꯊꯤꯖꯤꯜꯂꯝꯃꯤ꯫ ꯃꯗꯨꯗ ꯄꯨꯂꯤꯁꯅ 2000ꯗꯒꯤ ꯍꯦꯟꯅ CCTV ꯀꯦꯃꯦꯔꯥꯒꯤ ꯐꯨꯇꯦꯖꯁꯤꯡ ꯆꯦꯛ ꯇꯧꯔꯝꯃꯤ꯫ ꯍꯞꯇꯥ ꯑꯃ ꯍꯦꯟꯅ ꯆꯪꯅ ꯊꯤꯔꯝꯃꯤ꯫ ꯃꯇꯝ ꯑꯗꯨꯗ ꯊꯧꯗꯣꯛ ꯑꯗꯨꯗ ꯆꯦꯟꯅꯔꯤꯕ ꯃꯤꯑꯣꯏꯁꯤꯡ ꯑꯗꯨ ꯀꯅꯥꯅꯣ ꯍꯥꯏꯕ ꯈꯪꯕ ꯉꯝꯂꯝꯈꯤ꯫ ꯃꯤꯑꯣꯏ ꯑꯗꯨ ꯀꯅꯥꯅꯣ? ꯆꯍꯤ 15 ꯈꯛꯇ ꯉꯥꯏꯔꯤꯕꯤ ꯚꯟꯁꯤꯇꯥꯕꯨ ꯀꯔꯤ ꯃꯔꯝꯒꯤꯗꯃꯛ ꯍꯥꯠꯂꯤꯕꯅꯣ ꯍꯥꯏꯕ ꯊꯧꯗꯣꯛ ꯋꯥꯔꯤ ꯑꯁꯤ ꯇꯥꯃꯤꯟꯅꯗꯨꯅ ꯃꯌꯥꯝ ꯄꯨꯟꯅ ꯈꯪꯃꯤꯟꯅꯁꯤ꯫ ꯚꯟꯁꯤꯇꯥꯅ ꯅꯨꯡꯇꯤ ꯅꯨꯃꯤꯠ ꯈꯨꯗꯤꯡꯒꯤ ꯁ꯭ꯀꯨꯜ ꯆꯠꯂꯝꯕꯅꯤ, ꯑꯗꯨꯕꯨ 25 ꯑꯥꯒꯁꯇ ꯁ꯭ꯀꯨꯜ ꯆꯠꯀꯅꯤ ꯍꯥꯏꯅ ꯆꯠꯈꯤꯕ ꯑꯗꯨꯅ ꯊꯦꯡꯖꯤꯜꯂꯛꯂꯕ ꯐꯥꯎꯕ ꯌꯨꯝꯗ ꯍꯜꯂꯛꯇꯕ ꯑꯗꯨꯗ ꯌꯨꯝꯒꯤ ꯃꯤꯑꯣꯏꯁꯤꯡꯅ ꯀꯣꯜ ꯇꯧꯔꯝꯃꯤ꯫ ꯑꯗꯨꯕꯨ ꯃꯍꯥꯛꯀꯤ ꯐꯣꯟ ꯑꯁꯤ ꯁ꯭ꯋꯤꯆ ꯑꯣꯐ ꯂꯩꯔꯝꯃꯤ꯫ ꯄꯥꯈꯠꯂꯕ ꯚꯟꯁꯤꯇꯥꯒꯤ ꯏꯃꯨꯡ ꯃꯅꯨꯡꯅ ꯚꯟꯁꯤꯇꯥ ꯍꯜꯂꯛꯇꯕ ꯑꯗꯨꯒ ꯃꯥꯒꯤ ꯃꯣꯕꯥꯏꯜ ꯐꯣꯟ ꯑꯁꯤꯅ ꯁ꯭ꯋꯤꯆ ꯑꯣꯐ ꯂꯩꯕ ꯑꯗꯨꯗ ꯚꯟꯁꯤꯇꯥꯒꯤ ꯃꯃꯥꯟꯅꯕꯤꯁꯤꯡꯗ ꯀꯣꯜ ꯇꯧꯗꯨꯅ ꯍꯪꯕ ꯃꯇꯝꯗ ꯚꯟꯁꯤꯇꯥꯗꯤ ꯗꯦꯠ 25ꯇ ꯁ꯭ꯀꯨꯜꯗ ꯂꯥꯛꯂꯝꯈꯤꯗꯦ ꯍꯥꯏꯕ ꯈꯪꯕ ꯉꯝꯂꯝꯈꯤ꯫ ꯃꯆꯥꯅꯨꯄꯤ ꯚꯟꯁꯤꯇꯥꯅ ꯁ꯭ꯀꯨꯜꯗ ꯂꯥꯛꯂꯝꯗꯦ ꯍꯥꯏꯕ ꯈꯪꯕꯗꯒꯤ ꯑꯃꯨꯛꯀ ꯍꯦꯟꯅ ꯄꯥꯈꯠꯄ ꯐꯥꯎꯔꯝꯈꯤ꯫ ꯑꯁꯨꯝꯅ ꯄꯥꯈꯠꯂꯕ ꯃꯃꯥ ꯃꯄꯥꯅ ꯑꯟꯙꯦꯔꯤ ꯄꯨꯂꯤꯁ ꯁ꯭ꯇꯦꯁꯟꯗ ꯆꯠꯇꯨꯅ ꯃꯤꯁꯤꯡ ꯔꯤꯄꯣꯔꯠ ꯑꯃ ꯏꯈꯠꯂꯝꯈꯤ꯫ ꯑꯗꯨꯒꯤ ꯃꯇꯨꯡ 26 ꯑꯥꯒꯁꯀꯤ ꯅꯨꯃꯤꯗꯥꯡꯋꯥꯏꯔꯝꯒꯤ ꯄꯨꯡ 3:30 ꯑꯗꯨꯋꯥꯏꯗ ꯋꯥꯂꯤꯕ ꯄꯨꯂꯤꯁꯇ ꯅꯥꯏꯒꯣꯟ ꯔꯦꯜꯋꯦ ꯁ꯭ꯇꯦꯁꯟꯒꯤ ꯔꯦꯜꯋꯦ ꯇ꯭ꯔꯦꯛ ꯃꯅꯥꯛꯇꯒꯤ ꯕꯦꯒ ꯑꯃ ꯐꯪꯈꯤꯕ ꯑꯗꯨꯒꯤ ꯃꯅꯨꯡꯗ ꯑꯁꯤꯕ ꯍꯛꯆꯥꯡ ꯑꯃ ꯌꯥꯎꯔꯝꯈꯤꯕ ꯑꯗꯨ ꯃꯤꯑꯣꯏ ꯈꯔꯅ ꯄꯨꯂꯤꯁꯇ ꯄꯥꯎ ꯄꯤꯔꯛꯄꯗꯒꯤ ꯄꯨꯂꯤꯁꯅ ꯂꯥꯛꯇꯨꯅ ꯌꯦꯡꯁꯤꯟꯈꯤꯕꯅꯤ꯫ ꯃꯗꯨꯗ ꯊꯥꯡꯅ ꯂꯥꯟꯗꯥꯈꯤꯕꯒꯤ ꯃꯃꯤ ꯇꯥꯔꯝꯕ ꯑꯗꯨꯒ ꯕꯦꯒ ꯑꯗꯨꯒꯤ ꯃꯅꯨꯡꯗ ꯁ꯭ꯀꯨꯜꯒꯤ ꯗ꯭ꯔꯦꯁꯁꯨ ꯌꯥꯎꯔꯝꯕꯗꯒꯤ ꯄꯨꯂꯤꯁꯅ ꯍꯥꯏꯔꯤꯕ ꯑꯁꯤꯕ ꯍꯛꯆꯥꯡ ꯑꯁꯤ ꯃꯃꯥꯡꯗ ꯃꯤꯁꯤꯡ ꯀꯝꯄ꯭ꯂꯦꯟ ꯇꯧꯔꯛꯈꯤꯕ ꯅꯨꯄꯤꯃꯆꯥ ꯄꯟꯁꯤꯇꯥꯅꯤ ꯍꯥꯏꯕ ꯈꯪꯕ ꯉꯝꯂꯝꯃꯤ꯫ ꯑꯁꯨꯝꯅ ꯄꯨꯂꯤꯁꯅ ꯄꯟꯁꯤꯇꯥꯒꯤ ꯌꯨꯝꯒꯤ ꯃꯤꯑꯣꯏꯁꯤꯡ ꯀꯧꯗꯨꯅ ꯍꯛꯆꯥꯡ ꯑꯗꯨꯕꯨ ꯑꯥꯏꯗꯦꯟꯇꯤꯐꯤꯀꯦꯁꯟꯒꯤꯗꯃꯛ ꯀꯧꯗꯨꯅ ꯌꯦꯡꯂꯝꯃꯤ꯫ ꯑꯗꯨꯒ ꯍꯛꯆꯥꯡ ꯑꯗꯨ ꯄꯟꯁꯤꯇꯥꯒꯤꯅꯤ ꯍꯥꯏꯕ ꯀꯟꯐꯥꯔꯝ ꯇꯧꯔꯝꯃꯤ꯫ ꯍꯧꯖꯤꯛ ꯍꯪꯂꯤꯕ ꯋꯥꯍꯪꯗꯤ ꯄꯟꯁꯤꯇꯥꯒꯤ ꯃꯐꯝꯗ ꯃꯤꯑꯣꯏ ꯀꯅꯥꯅ ꯀꯔꯤ ꯃꯔꯝꯒꯤꯗꯃꯛ ꯃꯤꯅꯨꯡꯁꯤ ꯂꯩꯇꯅ ꯍꯥꯠꯂꯤꯕꯅꯣ ꯍꯥꯏꯕ ꯑꯁꯤꯅꯤ꯫ ꯑꯍꯥꯟꯕꯗ ꯂꯣꯀꯦꯜ ꯄꯨꯂꯤꯁꯅ ꯀꯦꯁ ꯑꯗꯨꯕꯨ ꯊꯤꯖꯤꯜꯂꯝꯕꯅꯤ, ꯑꯗꯨꯕꯨ ꯊꯣꯏꯗꯣꯛꯄ ꯂꯤꯗ ꯐꯪꯗꯕꯅ ꯅꯨꯃꯤꯠ ꯅꯤꯅꯤ ꯍꯨꯝꯅꯤ ꯍꯧꯈꯤꯔꯝꯃꯤ꯫ ꯃꯈꯣꯏꯅ ꯀꯦꯁ ꯑꯁꯤꯕꯨ ꯁꯣꯜꯕ ꯇꯧꯕ ꯉꯝꯗꯕꯗꯒꯤ ꯃꯨꯝꯕꯥꯏ ꯀ꯭ꯔꯥꯏꯝ ꯕ꯭ꯔꯥꯟꯆꯀꯤ ꯇꯤꯝ 10ꯃꯨꯛ ꯀꯦꯁ ꯑꯁꯤꯗ ꯌꯥꯎꯔꯝꯃꯤ꯫ ꯑꯁꯨꯝꯅ ꯃꯐꯝ ꯑꯗꯨꯋꯥꯏꯒꯤ ꯑꯀꯣꯏꯕꯗ ꯂꯩꯕ CCTV ꯐꯨꯇꯦꯖꯁꯤꯡ ꯆꯦꯛ ꯇꯧꯕ ꯍꯧꯔꯝꯃꯤ꯫ ꯃꯍꯥꯛꯅ ꯌꯨꯝꯗꯒꯤ ꯊꯣꯔꯛꯈꯤꯕ ꯑꯗꯨ ꯎꯔꯝꯈꯤ꯫ ꯃꯈꯣꯏꯅ ꯄꯟꯁꯤꯇꯥꯗ ꯆꯠꯈꯤꯕ ꯂꯝꯕꯤ ꯑꯗꯨ ꯐꯣꯂꯣ ꯇꯧꯗꯨꯅ ꯌꯦꯡꯂꯝꯃꯤ꯫ ꯃꯇꯝ ꯑꯗꯨꯗ ꯄꯟꯁꯤꯇꯥꯅ ꯁ꯭ꯀꯨꯜ ꯆꯠꯀꯗꯕꯒꯤ ꯂꯝꯕꯤꯗ ꯆꯠꯇꯅ ꯑꯇꯣꯞꯄ ꯂꯝꯕꯤ ꯑꯃꯗ ꯆꯠꯈꯤꯕ CCTV ꯐꯨꯇꯦꯖꯇ ꯎꯔꯝꯈꯤ꯫ ꯑꯗꯨꯒꯤ ꯃꯇꯨꯡꯗ CCTV ꯐꯨꯇꯦꯖꯇ ꯄꯟꯁꯤꯇꯥꯅ ꯑꯇꯣꯞꯄ ꯅꯨꯄꯥ ꯑꯅꯤꯒ ꯊꯦꯡꯅꯈꯤꯕ ꯎꯔꯝꯃꯤ꯫ ꯃꯇꯝ ꯑꯗꯨꯗ ꯄꯟꯁꯤꯇꯥꯅ ꯁꯤꯔꯤꯕ ꯑꯁꯤ ꯅꯨꯄꯥ ꯑꯅꯤꯁꯤꯅ ꯑꯣꯏꯔꯝꯒꯅꯤ ꯍꯥꯏꯕ ꯊꯥꯖꯅꯔꯝꯈꯤ꯫ ꯑꯁꯨꯝꯅ ꯅꯨꯄꯥ ꯃꯆꯥ ꯑꯅꯤ ꯑꯁꯤ ꯊꯤꯗꯣꯛꯄꯗ ꯃꯈꯣꯏ ꯑꯅꯤꯃꯛ ꯌꯨꯝꯗ ꯂꯩꯔꯝꯈꯤꯗꯦ꯫ ꯑꯁꯨꯝꯅ ꯍꯧꯖꯤꯛ ꯄꯨꯂꯤꯁꯀꯤ ꯃꯐꯝꯗ ꯅꯨꯄꯥ ꯃꯆꯥ ꯑꯅꯤ ꯑꯁꯤ ꯀꯦꯁ ꯑꯁꯤꯗ ꯃꯈꯣꯏꯒꯤ ꯆꯥꯎꯔꯕ ꯈꯨꯠ ꯌꯥꯎꯏ ꯍꯥꯏꯕ ꯈꯪꯂꯝꯈꯤ꯫ ꯑꯁꯨꯝꯅ ꯄꯨꯂꯤꯁꯅ ꯅꯨꯄꯥ ꯃꯆꯥ ꯑꯅꯤꯒꯤ ꯐꯣꯟ ꯂꯣꯀꯦꯁꯟ ꯇ꯭ꯔꯦꯁ ꯇꯧꯅꯕ ꯍꯣꯠꯅꯕꯗ ꯃꯈꯣꯏ ꯑꯅꯤꯒꯤ ꯃꯣꯕꯥꯏꯜ ꯐꯣꯟ ꯑꯗꯨ ꯁ꯭ꯋꯤꯆ ꯑꯣꯐ ꯂꯩꯔꯝꯃꯤ꯫ ꯃꯔꯝ ꯑꯁꯤꯅ ꯃꯈꯣꯏꯅ ꯃꯐꯝ ꯀꯗꯥꯏꯗ ꯂꯣꯠꯂꯤꯕꯅꯣ ꯍꯥꯏꯕ ꯈꯪꯕ ꯉꯝꯂꯝꯈꯤꯗꯦ꯫ ꯃꯈꯣꯏ ꯃꯤꯑꯣꯏ ꯑꯅꯤ ꯑꯗꯨꯅ ꯈꯨꯜ ꯑꯗꯨꯕꯨ ꯊꯥꯗꯣꯛꯇꯨꯅ ꯑꯇꯣꯞꯄ ꯃꯐꯝ ꯑꯃꯗ ꯆꯠꯈꯤꯔꯝꯕ ꯌꯥꯏ ꯍꯥꯏꯗꯨꯅ ꯃꯅꯥꯛ ꯅꯛꯄ ꯔꯦꯜꯋꯦ ꯁ꯭ꯇꯦꯁꯟꯁꯤꯡꯒꯤ CCTV ꯐꯨꯇꯦꯖꯁꯤꯡ ꯆꯦꯛ ꯇꯧꯕ ꯍꯧꯔꯝꯃꯤ꯫ ꯔꯦꯜꯋꯦ ꯁ꯭ꯇꯦꯁꯟ ꯑꯗꯨꯗ ꯂꯩꯔꯤꯕ CCTV camera ꯑꯁꯤ ꯑꯗꯨꯛꯀꯤ ꯃꯇꯤꯛ ꯌꯥꯝꯂꯤꯕꯅꯤ, ꯑꯗꯨꯕꯨ ꯍꯥꯏꯔꯤꯕ ꯃꯌꯥꯝ ꯑꯗꯨꯒꯤ ꯐꯨꯇꯦꯖꯁꯤꯡ ꯑꯗꯨ ꯑꯃꯃꯝꯇꯪ ꯑꯣꯏꯅ ꯆꯦꯛ ꯇꯧꯔꯛꯄꯗ ꯑꯋꯥꯕ ꯈꯔꯗꯤ ꯑꯣꯏꯔꯝꯃꯤ꯫ ꯑꯗꯨꯕꯨ ꯄꯨꯂꯤꯁꯅ ꯊꯧꯅꯥ ꯍꯟꯗꯅ CCTV ꯐꯨꯇꯦꯖꯁꯤꯡ ꯆꯦꯛ ꯇꯧꯔꯛꯄꯗ ꯄꯤꯔꯥꯔ ꯔꯦꯜꯋꯦ ꯁ꯭ꯇꯦꯁꯟꯗ ꯂꯩꯕ CCTV ꯀꯦꯃꯦꯔꯥꯗ ꯅꯨꯄꯥ ꯃꯆꯥ ꯑꯅꯤ ꯑꯗꯨ ꯎꯔꯝꯈꯤ꯫ ꯃꯈꯣꯏꯅ ꯖꯣꯙꯄꯨꯔ ꯑꯦꯛꯁꯄ꯭ꯔꯦꯁꯇ ꯇꯣꯡꯗꯨꯅ ꯆꯠꯈꯤꯕ ꯑꯗꯨ ꯎꯔꯝꯈꯤꯕꯅꯤ꯫ ꯑꯁꯨꯝꯅ ꯃꯈꯥ ꯇꯥꯅ ꯄꯨꯂꯤꯁꯅ ꯃꯈꯣꯏꯕꯨ ꯐꯣꯂꯣ ꯇꯧꯗꯨꯅ ꯖꯦꯄꯨꯔꯒꯤ ꯂꯝꯕꯤꯗ ꯂꯩꯔꯤꯕ CCTV ꯐꯨꯇꯦꯖꯁꯤꯡ ꯆꯦꯛ ꯇꯧꯔꯝꯃꯤ꯫ ꯃꯇꯝ ꯑꯗꯨꯗ ꯈꯪꯂꯝꯃꯤ, ꯖꯦꯄꯨꯔꯗꯒꯤ ꯖꯣꯙꯄꯨꯔ, ꯑꯗꯨꯒꯤ ꯃꯇꯨꯡꯗ ꯑꯖꯃꯤꯔꯗ ꯆꯠꯂꯝꯈꯤ꯫ ꯑꯗꯨꯒꯤ ꯃꯇꯨꯡꯗ ꯃꯈꯣꯏ ꯑꯅꯤꯅ ꯕꯩꯁꯅꯣ ꯗꯦꯕꯤꯗ ꯆꯠꯂꯝꯈꯤ꯫ ꯑꯗꯨꯒꯤ ꯃꯇꯨꯡꯗ ꯄꯨꯂꯤꯁꯅ ꯃꯈꯣꯏ ꯑꯅꯤꯕꯨ ꯊꯤꯕꯗ ꯃꯇꯝ ꯀꯨꯏꯅ ꯆꯪꯂꯝꯈꯤ꯫ ꯄꯨꯂꯤꯁꯅ ꯕꯩꯁꯅꯣ ꯗꯦꯕꯤꯒꯤ ꯃꯅꯥꯛꯇ ꯆꯠꯇꯨꯅ ꯃꯈꯣꯏ ꯑꯅꯤꯒꯤ ꯑꯦꯛꯇꯤꯚꯤꯇꯤ ꯇ꯭ꯔꯦꯛ ꯇꯧꯕ ꯃꯇꯝꯗ ꯃꯈꯣꯏ ꯑꯅꯤꯅ ꯄꯣꯈ꯭ꯔꯥꯟ, ꯒꯨꯖꯔꯥꯠꯇ ꯑꯃꯨꯛ ꯆꯠꯈꯤꯔꯝꯃꯤ ꯍꯥꯏꯕ ꯈꯪꯂꯝꯃꯤ꯫ ꯃꯈꯣꯏ ꯑꯅꯤꯅ ꯒꯨꯖꯔꯥꯠꯇ ꯆꯠꯈ꯭ꯔꯦ ꯍꯥꯏꯕ ꯈꯪꯕꯗꯒꯤ ꯃꯨꯝꯕꯥꯏ ꯄꯨꯂꯤꯁꯅ ꯑꯍꯃꯦꯗꯥꯕꯥꯗ ꯀ꯭ꯔꯥꯏꯝ ꯕ꯭ꯔꯥꯟꯆꯀꯤ ꯃꯇꯦꯡ ꯂꯧꯔꯝꯃꯤ꯫ ꯑꯍꯃꯦꯗꯥꯕꯥꯗ ꯄꯨꯂꯤꯁꯀꯤ ꯃꯇꯦꯡꯗꯒꯤ ꯈꯪꯕ ꯉꯝꯂꯝꯃꯤ ꯃꯗꯨꯗꯤ ꯃꯈꯣꯏ ꯑꯅꯤꯅ ꯄꯣꯈ꯭ꯔꯥꯟꯗꯒꯤ ꯄꯂꯥꯟꯄꯨꯔꯒꯤ ꯃꯐꯝꯂꯣꯝꯗ ꯆꯠꯈ꯭ꯔꯦ ꯍꯥꯏꯕ ꯈꯪꯂꯝꯃꯤ꯫ ꯄꯨꯂꯤꯁꯅ ꯅꯨꯄꯥ ꯃꯆꯥ ꯑꯅꯤ ꯑꯗꯨꯕꯨ ꯇꯥꯟꯅꯕꯗ ꯍꯞꯇꯥ ꯑꯃꯒꯤ ꯃꯇꯝ ꯂꯧꯈ꯭ꯔꯕꯅꯤ꯫ ꯄꯨꯂꯤꯁꯅ ꯑꯍꯃꯦꯗꯥꯕꯥꯗꯀꯤ ꯑꯖꯃꯤꯔꯒꯤ ꯃꯅꯥꯛꯇ ꯂꯩꯕ 2000ꯗꯒꯤ ꯍꯦꯟꯕ CCTV ꯐꯨꯇꯦꯖꯁꯤꯡ ꯌꯦꯡꯈ꯭ꯔꯕꯅꯤ꯫ ꯍꯧꯕꯗꯒꯤꯅ ꯌꯦꯡꯉꯛꯄ ꯑꯗꯨꯗ ꯅꯨꯄꯥ ꯃꯆꯥ ꯑꯅꯤꯒꯤ ꯃꯐꯝꯗ ꯕꯟꯁꯤꯇꯥꯒꯤ ꯁ꯭ꯀꯨꯜ ꯕꯦꯒ ꯑꯁꯤ ꯃꯈꯣꯏ ꯅꯨꯄꯥ ꯃꯆꯥ ꯑꯅꯤ ꯑꯁꯤꯅ ꯂꯣꯏꯅꯗꯨꯅ ꯆꯠꯂꯝꯃꯤ꯫ ꯃꯈꯣꯏ ꯑꯅꯤꯅ ꯄꯂꯥꯟꯄꯨꯔ ꯌꯧꯔꯛꯈꯤꯕꯗ ꯒꯨꯖꯔꯥꯠ ꯄꯨꯂꯤꯁꯅ ꯂꯣꯀꯦꯜ ꯏꯟꯐꯣꯔꯃꯔꯁꯤꯡ ꯑꯦꯛꯇꯤꯚꯦꯠ ꯇꯧꯔꯝꯃꯤ꯫ ꯑꯁꯨꯝꯅ ꯑꯊꯨꯕ ꯃꯇꯝꯗ ꯃꯈꯣꯏ ꯅꯨꯄꯥ ꯃꯆꯥ ꯑꯅꯤꯒꯤ ꯃꯅꯨꯡꯗ ꯑꯃꯗꯤ ꯄꯂꯥꯟꯄꯨꯔꯒꯤ ꯃꯅꯥꯛꯇ ꯃꯈꯣꯏꯒꯤ ꯃꯔꯤ ꯃꯇꯥꯁꯤꯡꯒꯤ ꯌꯨꯝꯗ ꯂꯩ ꯍꯥꯏꯕ ꯈꯪꯂꯝꯃꯤ꯫ ꯑꯁꯨꯝꯅ ꯌꯨꯝ ꯑꯗꯨꯗ ꯄꯨꯂꯤꯁꯅ ꯊꯤꯕ ꯍꯨꯝꯕ ꯇꯧꯔꯝꯃꯤ꯫ ꯑꯗꯨꯕꯨ ꯍꯥꯟꯅ ꯃꯃꯥꯡꯗꯒꯤ ꯅꯥꯟꯊꯣꯛꯇꯨꯅ ꯂꯥꯛꯈꯤꯕ ꯑꯗꯨꯒꯨꯝꯅ ꯍꯟꯗꯛꯁꯨ ꯄꯨꯂꯤꯁꯅ ꯂꯥꯛꯇ꯭ꯔꯤꯉꯩꯗ ꯌꯨꯝ ꯑꯗꯨ ꯊꯥꯗꯣꯛꯇꯨꯅ ꯑꯇꯣꯞꯄ ꯃꯐꯝ ꯑꯃꯗ ꯆꯠꯈꯤꯔꯝꯃꯤ꯫ ꯑꯗꯨꯒꯤ ꯃꯇꯨꯡꯗ ꯄꯨꯂꯤꯁꯇ ꯄꯥꯎ ꯑꯃ ꯐꯪꯂꯝꯃꯤ꯫ ꯃꯐꯝ ꯑꯗꯨꯒꯤ ꯑꯅꯛꯄ ꯃꯐꯝ ꯑꯃꯒꯤ ꯍꯣꯇꯦꯜꯗ ꯂꯩ ꯍꯥꯏꯕ ꯈꯪꯂꯝꯃꯤ꯫ ꯑꯁꯨꯝꯅ ꯄꯨꯂꯤꯁꯅ ꯍꯥꯏꯔꯤꯕ ꯍꯣꯇꯦꯜ ꯑꯗꯨꯗ ꯅꯨꯃꯤꯗꯥꯡꯒꯤ ꯄꯨꯡ 1ꯗ ꯊꯤꯕ ꯍꯨꯝꯕ ꯇꯧꯕꯗ ꯕꯟꯁꯤꯇꯥ ꯍꯥꯠꯄꯗ ꯆꯦꯟꯅꯕꯅꯤ ꯍꯥꯏꯅ ꯆꯤꯡꯅꯔꯤꯕ ꯅꯨꯄꯥ ꯃꯆꯥ ꯑꯅꯤ ꯑꯗꯨ ꯄꯨꯂꯤꯁꯅ ꯐꯥꯈꯤꯔꯝꯃꯤ꯫ ꯑꯗꯨꯒꯤ ꯃꯇꯨꯡ ꯃꯈꯣꯏ ꯑꯅꯤꯕꯨ ꯃꯨꯝꯕꯥꯏ ꯄꯨꯂꯤꯁꯇ ꯁꯤꯟꯅꯔꯝꯃꯤ꯫ ꯃꯈꯣꯏ ꯑꯅꯤ ꯑꯗꯨꯗꯤ ꯃꯃꯤꯡꯅ ꯁꯟꯇꯣꯁ ꯃꯒ꯭ꯋꯥꯅꯥ, ꯆꯍꯤ 21, ꯑꯗꯨꯒ ꯑꯃꯅ ꯆꯍꯤ 21ꯒꯤ ꯕꯤꯁꯥꯜ ꯑꯝꯕꯥꯅꯤꯅꯤ꯫ ꯃꯈꯣꯏ ꯑꯅꯤꯃꯛ ꯁ꯭ꯀꯨꯜ ꯗ꯭ꯔꯣꯞ ꯑꯥꯎꯠ ꯉꯥꯛꯇꯅꯤ꯫ ꯃꯈꯣꯏꯅ ꯑꯐꯪꯕ ꯊꯕꯛ ꯁꯨꯗꯨꯅ ꯅꯣꯡꯃꯒꯤ ꯍꯤꯡꯂꯝꯕꯅꯤ꯫ ꯃꯈꯣꯏ ꯑꯅꯤꯗ ꯃꯨꯝꯕꯥꯏ ꯄꯨꯂꯤꯁꯅ ꯋꯥꯍꯪ ꯄꯥꯎꯍꯪ ꯇꯧꯕ ꯍꯧꯔꯝꯃꯤ꯫ ꯃꯇꯝ ꯑꯗꯨꯗ ꯃꯈꯣꯏ ꯑꯅꯤꯅ ꯌꯥꯝꯅ ꯊꯥꯖꯗꯕ ꯑꯉꯛꯄ ꯋꯥꯔꯤ ꯍꯥꯏꯗꯣꯛꯂꯝꯃꯤ꯫ ꯃꯈꯣꯏꯅ ꯄꯨꯂꯤꯁꯇ ꯍꯥꯏꯔꯛꯄꯒꯤ ꯃꯇꯨꯡ ꯏꯟꯅ ꯁꯟꯇꯣꯁ ꯑꯃꯗꯤ ꯕꯟꯁꯤꯇꯥ ꯑꯁꯤ ꯇꯤꯟꯅꯕ ꯃꯔꯨꯞ ꯑꯃꯅꯤ꯫ ꯃꯈꯣꯏ ꯑꯅꯤꯅ ꯁꯣꯁꯤꯌꯦꯜ ꯃꯦꯗꯤꯌꯥ ꯑꯃꯗꯒꯤ ꯊꯦꯡꯅꯗꯨꯅ ꯈꯪꯅꯔꯛꯈꯤꯕꯅꯤ꯫ ꯃꯈꯣꯏ ꯑꯅꯤꯅ ꯋꯥꯔꯤ ꯋꯥꯇꯥꯏ ꯁꯥꯟꯅꯔꯕ ꯃꯇꯨꯡꯗ ꯎꯅꯈꯤꯕꯅꯤ꯫ ꯃꯈꯣꯏꯅ ꯍꯥꯏꯔꯛꯄꯗ, 25 ꯑꯥꯒꯁ 2022ꯗꯁꯨ ꯁꯟꯇꯣꯁꯅ ꯕꯟꯁꯤꯇꯥꯗ ꯃꯈꯣꯏ ꯑꯅꯤ ꯎꯅꯅꯕ ꯀꯧꯈꯤꯕꯅꯤ꯫ ꯕꯟꯁꯤꯇꯥꯁꯨ ꯁ꯭ꯀꯨꯜ ꯆꯠꯄꯒꯤ ꯅꯃꯥꯗ ꯁꯟꯇꯣꯁꯀ ꯎꯅꯕ ꯆꯠꯈꯤꯕꯅꯤ꯫ ꯑꯗꯨꯒ ꯃꯈꯣꯏ ꯑꯅꯤꯅ ꯆꯠꯂꯤꯉꯩꯗ ꯁꯟꯇꯣꯁꯀꯤ ꯃꯃꯥꯟꯅꯕ ꯕꯤꯁꯥꯜꯁꯨ ꯂꯝꯕꯤꯗ ꯊꯦꯡꯅꯈꯤꯕꯅꯤ꯫ ꯑꯗꯨꯒꯤ ꯃꯇꯨꯡꯗ ꯕꯤꯁꯥꯜꯒꯤ ꯌꯨꯝꯗ ꯆꯠꯂꯝꯃꯤ꯫ ꯄꯨꯂꯤꯁꯅ ꯁꯟꯇꯣꯁ ꯑꯃꯗꯤ ꯕꯤꯁꯥꯜꯗ ꯋꯥꯍꯪ ꯄꯥꯎꯍꯪ ꯇꯧꯕꯗ, ꯃꯈꯣꯏꯅ ꯍꯥꯏꯔꯛꯄꯒꯤ ꯃꯇꯨꯡ ꯏꯟꯅ ꯕꯟꯁꯤꯇꯥ ꯑꯃꯗꯤ ꯁꯟꯇꯣꯁ ꯃꯈꯣꯏ ꯑꯅꯤ ꯄꯨꯡ ꯈꯔ ꯄꯨꯟꯅ ꯂꯩꯃꯤꯟꯅꯔꯝꯈꯤ꯫ ꯃꯈꯣꯏꯅ ꯋꯥꯔꯤ ꯁꯥꯟꯅꯗꯨꯅ ꯂꯩꯔꯝꯈꯤꯕꯅꯤ꯫ ꯕꯟꯁꯤꯇꯥꯅ ꯆꯠꯂꯝꯗꯥꯏꯗ ꯃꯈꯣꯏ ꯑꯅꯤ ꯃꯈꯥ ꯇꯥꯅ ꯎꯅꯔꯔꯣꯏꯁꯤ ꯍꯥꯏꯔꯝꯃꯤ꯫ ꯑꯗꯨꯅ ꯃꯔꯝ ꯑꯣꯏꯔꯒ ꯕꯟꯁꯤꯇꯥ ꯑꯃꯗꯤ ꯁꯟꯇꯣꯁ ꯃꯈꯣꯏ ꯑꯅꯤꯅ ꯃꯔꯩ ꯇꯧꯅꯕ ꯈꯠꯅꯕ ꯍꯧꯔꯝꯈꯤꯕꯅꯤ꯫ ꯃꯈꯣꯏ ꯑꯅꯤꯅ ꯈꯠꯅꯕ ꯑꯗꯨꯗ ꯕꯤꯁꯥꯜꯁꯨ ꯊꯣꯔꯛꯇꯨꯅ ꯌꯦꯡꯂꯝꯃꯤ꯫ ꯑꯁꯨꯝꯅ ꯈꯠꯅꯗꯨꯅ ꯂꯩꯔꯤꯉꯩꯗ ꯁꯟꯇꯣꯁꯅ ꯃꯥꯒꯤ ꯃꯃꯥꯟꯅꯕ ꯕꯤꯁꯥꯜꯗ ꯏꯪꯒꯤꯠ ꯑꯃ ꯇꯧꯗꯨꯅ ꯕꯟꯁꯤꯇꯥꯗ ꯂꯥꯟꯗꯥꯔꯛꯅꯕ ꯍꯥꯏꯔꯛꯈꯤꯕꯅꯤ꯫ ꯑꯁꯨꯝꯅ ꯁꯟꯇꯣꯁꯅ ꯍꯥꯏꯕꯗꯒꯤ ꯕꯤꯁꯥꯜꯅ ꯕꯟꯁꯤꯇꯥꯗ ꯊꯥꯡꯅ ꯂꯥꯟꯗꯥꯕ ꯍꯧꯔꯛꯈꯤꯕꯅꯤ꯫ ꯑꯁꯨꯝꯅ ꯕꯟꯁꯤꯇꯥꯒꯤ ꯄꯨꯛꯇ ꯊꯥꯡꯅ ꯍꯟꯖꯤꯟ ꯍꯟꯖꯤꯟ ꯊꯤꯜꯂꯝꯃꯤ꯫ ꯑꯗꯨꯒ ꯕꯟꯁꯤꯇꯥꯅ ꯆꯦꯟꯈꯤꯗꯅꯕ ꯑꯃꯗꯤ ꯂꯥꯎꯔꯛꯇꯅꯕ ꯁꯟꯇꯣꯁꯅ ꯃꯆꯤꯟ ꯃꯦꯟꯕꯗ ꯅꯠꯇꯅ ꯕꯟꯁꯤꯇꯥꯕꯨ ꯐꯥꯖꯤꯜꯂꯝꯃꯤ꯫ ꯑꯗꯨꯗ ꯅꯠꯇꯅ ꯁꯟꯇꯣꯁꯅ ꯃꯥꯒꯤ ꯃꯃꯥꯟꯅꯕ ꯕꯤꯁꯥꯜꯗꯒꯤ ꯊꯥꯡ ꯂꯧꯗꯨꯅ ꯃꯍꯥꯛ ꯃꯁꯥꯃꯛꯅ ꯕꯟꯁꯤꯇꯥꯗ ꯂꯥꯟꯗꯥꯕ ꯍꯧꯈꯤꯕꯅꯤ꯫ ꯃꯍꯥꯛꯅ ꯊꯥꯡꯅ ꯍꯟꯖꯤꯟ ꯍꯟꯖꯤꯟ ꯕꯟꯁꯤꯇꯥꯅ ꯁꯣꯔ ꯍꯣꯜꯂꯤꯕ ꯐꯥꯎꯕ ꯊꯤꯟꯈꯤꯕꯅꯤ, ꯍꯥꯏꯕꯗꯤ ꯕꯟꯁꯤꯇꯥꯅ ꯁꯤꯗ꯭ꯔꯤꯕ ꯐꯥꯎꯕ ꯊꯥꯡꯅ ꯍꯟꯖꯤꯟ ꯍꯟꯖꯤꯟ ꯊꯤꯟꯈꯤꯕꯅꯤ꯫ ꯑꯁꯨꯝꯅ ꯕꯟꯁꯤꯇꯥ ꯃꯐꯝ ꯑꯗꯨꯃꯛꯇꯗ ꯁꯤꯈꯤꯕꯅꯤ꯫ ꯑꯗꯨꯒꯤ ꯃꯇꯨꯡꯗ ꯁꯟꯇꯣꯁ ꯑꯃꯗꯤ ꯕꯤꯁꯥꯜꯅ ꯕꯟꯁꯤꯇꯥꯒꯤ ꯁ꯭ꯀꯨꯜ ꯗ꯭ꯔꯦꯁ ꯑꯗꯨꯕꯨ ꯍꯣꯡꯗꯣꯛꯇꯨꯅ ꯕꯤꯁꯥꯜꯒꯤ ꯐꯨꯔꯤꯠ ꯈꯣꯡꯒ꯭ꯔꯥꯎ ꯁꯦꯠꯆꯤꯟꯈꯤꯕꯅꯤ꯫ ꯑꯗꯨꯒ ꯕꯤꯁꯥꯜꯒꯤ ꯌꯨꯝꯗ ꯂꯩꯕ ꯀꯝꯕꯜ ꯑꯃꯅ ꯌꯣꯝꯁꯤꯟꯗꯨꯅ ꯑꯆꯧꯕ ꯇ꯭ꯔꯥꯚꯦꯜ ꯕꯦꯒ ꯑꯃꯒꯤ ꯃꯅꯨꯡꯗ, ꯍꯥꯏꯕꯗꯤ ꯁꯨꯠꯀꯦꯁꯀꯤ ꯃꯅꯨꯡꯗ ꯍꯥꯞꯆꯤꯟꯈꯤꯕꯅꯤ꯫ ꯑꯗꯨꯒ ꯃꯈꯣꯏ ꯑꯅꯤꯅ ꯕꯦꯒ ꯑꯗꯨꯕꯨ ꯊꯥꯡꯗꯨꯅ ꯄꯨꯔꯒ ꯃꯄꯥꯟꯗ ꯊꯣꯔꯛꯇꯨꯅ ꯑꯣꯇꯣ ꯑꯃ ꯀꯧꯔꯒ ꯕꯤꯔꯦ ꯕꯥꯂꯦ ꯔꯦꯜꯋꯦ ꯁ꯭ꯇꯦꯁꯟꯗ ꯂꯥꯛꯈꯤꯕꯅꯤ꯫ ꯑꯗꯨꯒ ꯃꯈꯣꯏꯅ ꯕꯤꯔꯥꯔ ꯁ꯭ꯂꯣ ꯇ꯭ꯔꯦꯟꯗ ꯇꯣꯡꯈꯤꯕꯅꯤ꯫ ꯑꯗꯨꯒꯤ ꯃꯇꯨꯡ ꯃꯈꯣꯏꯅ ꯅꯦꯒꯥꯎꯟ ꯁ꯭ꯇꯦꯁꯟꯗ ꯀꯨꯝꯗ꯭ꯔꯤꯉꯩꯒꯤ ꯃꯃꯥꯡꯗ ꯆꯦꯜꯂꯤꯕ ꯇ꯭ꯔꯦꯟ ꯑꯗꯨꯗꯒꯤ ꯕꯦꯒ ꯑꯗꯨ ꯂꯪꯊꯣꯛꯈꯤꯕꯅꯤ꯫ ꯑꯗꯨꯒꯤ ꯃꯇꯨꯡꯗ ꯃꯈꯣꯏ ꯑꯅꯤꯅ ꯄꯩꯁꯩꯒꯤꯗꯃꯛ ꯇ꯭ꯔꯦꯟ ꯑꯃ ꯇꯣꯡꯗꯨꯅ ꯆꯠꯈꯤꯕꯅꯤ꯫ ꯄꯨꯂꯤꯁꯀꯤ ꯃꯇꯨꯡ ꯏꯟꯅ ꯃꯈꯣꯏ ꯑꯅꯤꯅ ꯄꯩꯁꯩ ꯌꯧꯔꯛꯄ ꯃꯇꯨꯡꯗ ꯐꯨꯔꯤꯠ ꯈꯣꯡꯒ꯭ꯔꯥꯎ ꯂꯩꯕ ꯑꯃꯗꯤ ꯁꯝ ꯀꯛꯊꯠꯇꯨꯅ ꯑꯅꯧꯕ ꯂꯨꯛꯁ ꯑꯃ ꯑꯣꯏꯍꯜꯂꯝꯃꯤ꯫ ꯑꯗꯨꯒ ꯄꯩꯁꯩꯗꯒꯤ ꯕꯤꯔꯥꯔꯗ ꯆꯠꯈꯤꯕꯅꯤ꯫ ꯑꯁꯨꯝꯅ ꯃꯈꯣꯏꯅ ꯃꯐꯝ ꯑꯃꯗꯒꯤ ꯃꯐꯝ ꯑꯃꯗ ꯆꯠꯊꯣꯛ ꯆꯠꯁꯤꯟ ꯇꯧꯗꯨꯅ ꯂꯩꯔꯛꯈꯤꯕꯅꯤ꯫ ꯑꯁꯨꯝꯅ ꯃꯈꯣꯏꯅ ꯂꯩꯔꯛꯈꯤꯕ ꯑꯗꯨꯗ ꯄꯨꯂꯤꯁꯅ ꯃꯈꯣꯏꯕꯨ ꯊꯤꯒꯠꯇꯨꯅ ꯐꯥꯈꯤꯕꯅꯤ꯫ ꯑꯗꯨꯒꯤ ꯃꯇꯨꯡꯗ ꯃꯈꯣꯏꯅ ꯍꯥꯏꯔꯛꯄꯒꯤ ꯃꯇꯨꯡ ꯏꯟꯅ ꯌꯨꯝ ꯑꯃꯗꯒꯤ ꯃꯈꯣꯏꯅ ꯁꯤꯖꯤꯟꯅꯔꯝꯕ ꯃꯣꯕꯥꯏꯜ ꯐꯣꯟ ꯐꯪꯈꯤꯔꯝꯃꯤ꯫ ꯑꯗꯨꯗ ꯅꯠꯇꯅ ꯕꯁꯟꯇꯥꯒꯤ ꯗ꯭ꯔꯦꯁ, ꯁ꯭ꯀꯨꯜ ꯕꯦꯒ, ꯑꯇꯩ ꯑꯇꯣꯞꯄ ꯄꯣꯠꯂꯝ ꯈꯔꯁꯨ ꯐꯪꯈꯤꯔꯝꯃꯤ꯫ ꯍꯧꯖꯤꯛ ꯄꯨꯂꯤꯁꯅ ꯕꯟꯁꯤꯗꯥ ꯍꯥꯠꯂꯤꯕ ꯃꯤꯑꯣꯏ ꯑꯅꯤ ꯑꯁꯤ ꯐꯥꯔꯕꯅꯤ, ꯑꯗꯨꯕꯨ ꯃꯈꯣꯏꯅ ꯀꯔꯤ ꯀꯔꯝꯕ ꯃꯣꯇꯤꯚꯀ ꯂꯣꯏꯅꯅ ꯕꯟꯁꯤꯗꯥ ꯑꯁꯤꯕꯨ ꯍꯥꯠꯂꯤꯕꯅꯣ ꯍꯥꯏꯅ ꯍꯪꯂꯝꯃꯤ꯫ ꯁꯟꯇꯣꯁꯅ ꯍꯥꯏꯔꯛꯄꯗ ꯕꯟꯁꯤꯗꯥ ꯑꯁꯤ ꯁꯣꯁꯤꯌꯦꯜ ꯃꯤꯗꯤꯌꯥ ꯑꯃꯗꯒꯤ ꯈꯪꯅꯔꯛꯈꯤꯕꯅꯤ꯫ ꯃꯈꯣꯏꯅ ꯎꯅꯕ ꯇꯤꯟꯅꯕ ꯇꯧꯔꯛꯈꯤꯕꯅꯤ꯫ ꯑꯗꯨꯕꯨ ꯍꯥꯏꯔꯤꯕ ꯁꯟꯇꯣꯁꯀ ꯎꯅꯩ ꯍꯥꯏꯕ ꯑꯁꯤ ꯕꯟꯁꯤꯗꯥꯒꯤ ꯏꯃꯨꯡ ꯃꯅꯨꯡꯒꯤ ꯃꯤꯑꯣꯏꯁꯤꯡꯅ ꯈꯪꯂꯝꯃꯤ꯫ ꯑꯁꯨꯝꯅ ꯕꯟꯁꯤꯗꯥꯒꯤ ꯃꯃꯥ ꯃꯄꯥꯅ ꯁꯟꯇꯣꯁꯀ ꯇꯤꯟꯅꯗꯅꯕ ꯂꯥꯞꯅ ꯂꯩꯅꯕ ꯍꯥꯏꯔꯝꯃꯤ꯫ ꯑꯗꯨꯗ ꯅꯠꯇꯅ ꯕꯟꯁꯤꯗꯥꯒꯤ ꯌꯨꯝꯒꯤ ꯃꯤꯑꯣꯏ ꯈꯔꯒ ꯁꯟꯇꯣꯁꯀ ꯈꯠꯅ ꯆꯩꯅꯕ ꯇꯧꯈꯤꯕꯁꯨ ꯂꯩ ꯍꯥꯏꯔꯝꯃꯤ꯫ ꯕꯟꯁꯤꯗꯥꯒꯤ ꯏꯃꯨꯡ ꯃꯅꯨꯡꯒꯤ ꯃꯇꯧ ꯑꯗꯨꯗ ꯁꯟꯇꯣꯁꯇ ꯁꯥꯎꯅꯤꯡꯕ, ꯅꯨꯡꯉꯥꯏꯇꯕ ꯑꯗꯨꯅ ꯃꯥꯂꯣꯝ ꯇꯧꯗꯨꯅ ꯂꯃꯟ ꯈꯨꯝꯅꯤꯡꯕꯒꯤ ꯋꯥꯈꯜꯂꯣꯟ ꯂꯥꯛꯈꯤꯕꯅꯤ꯫ ꯑꯁꯨꯝꯅ ꯁꯟꯇꯣꯁꯅ ꯄ꯭ꯂꯥꯟ ꯑꯃ ꯇꯧꯔꯛꯈꯤꯕꯅꯤ꯫ ꯄ꯭ꯂꯥꯟ ꯑꯗꯨꯗ ꯃꯍꯥꯛꯀꯤ ꯃꯃꯥꯟꯅꯕ ꯕꯤꯁꯥꯜꯁꯨ ꯌꯥꯎꯍꯟꯈꯤꯔꯝꯃꯤ꯫ ꯁꯟꯇꯣꯁꯅ ꯕꯟꯁꯤꯗꯥꯗ ꯂꯃꯟ ꯈꯨꯝꯅꯕ ꯋꯥꯈꯜ ꯇꯧꯈꯤꯕꯅ ꯃꯥꯅ ꯀꯔꯤꯒꯨꯝꯕ ꯎꯄꯥꯏ ꯑꯃ ꯇꯧꯗꯨꯅ ꯕꯟꯁꯤꯗꯥꯕꯨ ꯎꯅꯅꯕ ꯀꯧꯈꯤꯕꯅꯤ꯫ ꯍꯥꯟꯅꯅ ꯕꯤꯁꯥꯜ ꯑꯃꯗꯤ ꯁꯟꯇꯣꯁꯀ ꯕꯟꯁꯤꯗꯥ ꯑꯁꯤꯕꯨ ꯍꯥꯠꯅꯕꯒꯤ ꯄ꯭ꯂꯥꯟ ꯇꯧꯕ ꯂꯣꯏꯈ꯭ꯔꯕꯅꯤ꯫ ꯑꯗꯨꯕꯨ ꯊꯕꯛ ꯑꯁꯤ ꯄꯥꯡꯊꯣꯛꯄꯗ ꯁꯦꯜ ꯈꯔꯁꯨ ꯃꯊꯧ ꯇꯥꯔꯤꯕꯅꯤ꯫ ꯃꯔꯝ ꯑꯁꯤꯅ ꯁꯟꯇꯣꯁꯅ ꯇꯥꯟꯖꯥ ꯑꯃ ꯌꯦꯡꯂꯒ ꯃꯃꯥꯒꯤ ꯁꯅꯥꯅ ꯁꯥꯕ ꯃꯪꯒꯜ ꯁꯨꯇ꯭ꯔꯕꯨ ꯍꯨꯔꯥꯟꯗꯨꯅ ꯌꯣꯟꯅꯕ ꯍꯣꯠꯅꯔꯝꯃꯤ꯫ ꯑꯗꯨꯕꯨ ꯍꯨꯔꯥꯜꯂꯛꯄ ꯄꯣꯠ ꯑꯣꯏꯕꯅ ꯃꯈꯣꯏꯅ ꯖꯨꯋꯦꯂꯔꯤ ꯗꯨꯀꯥꯟꯗ ꯌꯣꯟꯕ ꯃꯇꯝꯗ, ꯍꯥꯏꯕꯗꯤ ꯃꯈꯣꯏꯅ ꯗꯥꯏꯔꯦꯛ ꯌꯣꯟꯕ ꯌꯥꯗꯕꯗꯒꯤ ꯕ꯭ꯔꯣꯀꯔ ꯑꯃꯒꯤ ꯃꯇꯦꯡ ꯂꯧꯗꯨꯅ ꯂꯨꯄꯥ ꯂꯥꯈ 2ꯗ ꯃꯈꯣꯏꯒꯤ ꯃꯅꯥꯛ ꯅꯛꯄ ꯖꯨꯋꯦꯂꯔꯤ ꯗꯨꯀꯥꯟ ꯑꯃꯗ ꯌꯣꯟꯈꯤꯕꯅꯤ꯫ ꯑꯗꯨꯒ ꯂꯨꯄꯥ 10,000ꯅ ꯕ꯭ꯔꯣꯀꯔ ꯑꯗꯨꯗ ꯄꯤꯔꯝꯈꯤ꯫ ꯂꯦꯝꯍꯧꯔꯤꯕ ꯁꯦꯜ ꯑꯗꯨꯅ ꯊꯥꯡ, ꯁꯣꯔꯤ, ꯑꯇꯩ ꯑꯇꯣꯞꯄ ꯄꯣꯠꯆꯩ ꯂꯩꯕꯗ ꯁꯤꯖꯤꯟꯅꯔꯝꯃꯤ꯫ ꯑꯁꯨꯝꯅ ꯃꯈꯣꯏꯅ ꯁꯤꯟꯈꯤꯕ ꯄ꯭ꯂꯥꯟ ꯑꯗꯨꯒꯤ ꯃꯇꯨꯡ ꯏꯟꯅ ꯉꯥꯏꯔꯛꯄꯅꯤ꯫ ꯑꯁꯨꯝꯅ ꯕꯟꯁꯤꯇꯥꯒ ꯎꯅꯕꯒꯤ ꯅꯨꯃꯤꯠ ꯌꯧꯔꯛꯂꯝꯃꯤ꯫ ꯃꯈꯣꯏ ꯑꯅꯤꯅ ꯕꯤꯁꯥꯜꯒꯤ ꯌꯨꯝꯗ ꯎꯅꯗꯨꯅ ꯉꯥꯏꯍꯥꯛ ꯋꯥꯔꯤ ꯋꯥꯇꯥꯏ ꯁꯥꯟꯅꯗꯨꯅ ꯂꯩꯔꯝꯃꯤ꯫ ꯑꯗꯨꯒꯤ ꯃꯇꯨꯡꯗ ꯁꯟꯇꯣꯁꯅ ꯋꯥꯔꯤ ꯑꯃ ꯄꯨꯊꯣꯛꯇꯨꯅ ꯈꯠꯅꯕ ꯍꯧꯔꯛꯈꯤꯕꯅꯤ꯫ ꯑꯗꯨꯒ ꯁꯟꯇꯣꯁꯅ ꯃꯍꯥꯛꯀꯤ ꯃꯃꯥꯟꯅꯕ ꯕꯤꯁꯥꯜꯗ ꯏꯪꯒꯤꯠ ꯑꯃ ꯇꯧꯕꯗꯒꯤ ꯕꯤꯁꯥꯜꯅ ꯆꯪꯂꯛꯇꯨꯅ ꯕꯟꯁꯤꯇꯥꯗ ꯊꯥꯡꯅ ꯂꯥꯟꯗꯥꯔꯛꯈꯤꯕꯅꯤ꯫ ꯑꯗꯨꯒꯤ ꯃꯇꯨꯡꯗ ꯁꯣꯛꯇꯨꯅ ꯂꯩꯔꯕ ꯕꯟꯁꯤꯇꯥꯕꯨ ꯁꯟꯇꯣꯁꯅ ꯃꯃꯥꯟꯅꯕ ꯕꯤꯁꯥꯜꯗꯒꯤ ꯊꯥꯡ ꯂꯧꯗꯨꯅ ꯕꯟꯁꯤꯇꯥꯗ ꯍꯟꯖꯤꯟ ꯍꯟꯖꯤꯟ ꯊꯥꯡꯅ ꯊꯤꯟꯗꯨꯅ ꯍꯥꯠꯈꯤꯕꯅꯤ꯫ ꯄꯨꯂꯤꯁꯅ ꯃꯈꯥ ꯇꯥꯅ ꯅꯈꯣꯏꯅ ꯊꯧꯗꯣꯛ ꯑꯁꯤ ꯃꯇꯧ ꯀꯔꯝꯅ ꯌꯥꯝꯅ ꯍꯩꯁꯤꯡꯅ ꯄꯥꯡꯊꯣꯛꯂꯤꯕꯅꯣ, ꯑꯗꯨꯒ ꯅꯈꯣꯏꯅ ꯄꯨꯂꯤꯁꯀꯤ ꯃꯐꯝꯗꯒꯤ ꯅꯥꯟꯊꯣꯛꯇꯨꯅ ꯃꯇꯧ ꯀꯔꯝꯅ ꯂꯣꯠꯈꯤꯕꯅꯣ ꯍꯥꯏꯅ ꯍꯪꯕꯗ, ꯁꯟꯇꯣꯁꯅ ꯊꯕꯛ ꯑꯁꯤ ꯄꯥꯡꯊꯣꯛꯇ꯭ꯔꯤꯉꯩꯗ ꯀ꯭ꯔꯥꯏꯝ ꯄꯦꯇ꯭ꯔꯣꯜꯒꯤ ꯁꯤꯔꯤꯁ ꯀꯌꯥ ꯑꯃ ꯌꯦꯡꯕꯗꯒꯤ ꯀ꯭ꯔꯥꯏꯝ ꯑꯃꯕꯨ ꯃꯇꯧ ꯀꯔꯝꯅ ꯇꯧꯒꯅꯤ ꯑꯃꯗꯤ ꯃꯇꯧ ꯀꯔꯝꯅ ꯄꯨꯂꯤꯁꯀꯤ ꯃꯐꯝꯗꯒꯤ ꯅꯥꯟꯊꯣꯛꯀꯗꯒꯦ ꯍꯥꯏꯕꯒꯤ ꯑꯥꯏꯗꯤꯌꯥ ꯂꯥꯛꯈꯤꯕꯅꯤ꯫ ꯑꯗꯨꯕꯨ ꯃꯈꯣꯏꯅ ꯐꯅ ꯍꯩꯁꯤꯡꯅ ꯇꯧꯔꯕꯁꯨ ꯀ꯭ꯔꯥꯏꯝ ꯑꯃ ꯇꯧꯔꯨꯔꯕꯗꯤ ꯃꯗꯨꯒꯤ ꯁꯨꯡꯁꯣꯏ ꯁꯣꯏꯗꯅ ꯆꯩꯔꯥꯛ ꯐꯪꯒꯅꯤ ꯍꯥꯏꯕ ꯄꯨꯂꯤꯁꯅ ꯃꯈꯣꯏꯕꯨ ꯐꯥꯔꯕ ꯃꯇꯨꯡꯗ ꯇꯝꯕꯤꯈꯤ꯫ ꯀꯔꯤꯁꯨ ꯈꯪꯖꯗ꯭ꯔꯕ ꯁꯟꯇꯣꯁꯀꯤ ꯃꯃꯥꯟꯅꯕ ꯕꯤꯁꯥꯜꯕꯨ ꯊꯕꯛ ꯑꯁꯤꯗ ꯌꯥꯎꯅꯕ ꯍꯥꯏꯕꯗ ꯕꯤꯁꯥꯜꯁꯨ ꯃꯃꯥꯟꯅꯕ ꯑꯃ ꯑꯣꯏꯕꯅꯤꯅ ꯁꯟꯇꯣꯁꯅ ꯍꯥꯏꯕ ꯑꯗꯨ ꯌꯥꯈꯤꯕꯅꯤ꯫ ꯑꯗꯨꯒ ꯁꯟꯇꯣꯁꯅ ꯕꯤꯁꯥꯜꯗ ꯃꯈꯣꯏꯅ ꯊꯕꯛ ꯑꯗꯨ ꯄꯥꯡꯊꯣꯛꯂꯕ ꯃꯇꯨꯡ ꯄꯨꯂꯤꯁꯇꯒꯤ ꯅꯥꯟꯊꯣꯛꯄꯗ ꯃꯥꯏ ꯄꯥꯛꯀꯅꯤ, ꯃꯗꯨꯒꯤ ꯐꯨꯜ ꯑꯥꯏꯗꯤꯌꯥ ꯂꯩ ꯍꯥꯏꯔꯝꯈꯤ꯫ ꯃꯇꯝ ꯈꯔ ꯂꯩꯔꯒ ꯅꯣꯔꯃꯦꯜ ꯑꯣꯏꯔꯛꯄ ꯃꯇꯝꯗ ꯑꯃꯨꯛꯀ ꯃꯨꯝꯕꯥꯏꯗ ꯍꯜꯂꯛꯇꯨꯅ ꯍꯥꯟꯅꯒꯤ ꯄꯨꯟꯁꯤ ꯍꯤꯡꯒꯗꯕꯅꯤ ꯍꯥꯏꯔꯝꯃꯤ꯫ ꯑꯗꯨꯕꯨ ꯃꯈꯣꯏꯅ ꯇꯧꯔꯨꯔꯤꯕ ꯊꯕꯛ ꯑꯗꯨꯅ ꯃꯈꯣꯏꯕꯨ ꯄꯨꯂꯤꯁꯅ ꯐꯥꯗꯨꯅ ꯖꯦꯜꯗ ꯊꯝꯈꯤꯔꯝꯃꯤ꯫ ꯃꯈꯣꯏꯗ ꯑꯔꯣꯏꯕ ꯆꯞ ꯆꯥꯕ ꯀꯔꯤ ꯆꯩꯔꯥꯛ ꯄꯤꯒꯗꯒꯦ ꯍꯥꯏꯕ ꯑꯗꯨꯗꯤ ꯍꯧꯖꯤꯛꯁꯨ ꯋꯥꯠꯂꯤꯕꯅꯤ꯫ ꯑꯗꯨꯕꯨ ꯃꯈꯣꯏꯅ ꯇꯧꯔꯤꯕ ꯊꯕꯛ ꯑꯁꯤꯒꯤ ꯃꯇꯨꯡ ꯏꯟꯅ ꯃꯌꯥꯝꯅ ꯃꯈꯣꯏꯗ ꯀꯔꯤ ꯀꯔꯝꯕ ꯆꯩꯔꯥꯛ ꯄꯤꯅꯤꯡꯕꯒꯦ ꯍꯥꯏꯕ ꯑꯗꯨ ꯀꯃꯦꯟ ꯇꯧꯗꯨꯅ ꯈꯪꯍꯟꯕꯤꯔꯛꯎ꯫ ꯃꯁꯤꯅꯤ ꯉꯁꯤꯒꯤ ꯑꯁꯦꯡꯕ ꯊꯣꯛꯈꯤꯕ ꯊꯧꯗꯣꯛ ꯑꯃꯒꯤ ꯋꯥꯔꯤ꯫ ꯋꯥꯔꯤ ꯑꯁꯤ ꯇꯥꯍꯟꯖꯕ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕꯁꯤꯡꯅ ꯉꯥꯛꯄꯤꯅꯕ ꯍꯥꯏꯖꯔꯤ꯫ ꯑꯗꯨꯒ ꯆꯦꯅꯦꯜ ꯑꯁꯤꯕꯨ ꯁꯄꯣꯔꯠ ꯇꯧꯕꯤꯗꯨꯅ ꯂꯥꯏꯛ, ꯁꯤꯌꯔ, ꯀꯃꯦꯟ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫